ꯃꯌꯥꯝ ꯄꯨꯝꯅꯃꯛ ꯉꯁꯤ ꯑꯃꯥꯏꯂꯣꯟꯒꯤ ꯑꯣꯏꯕ ꯁꯤꯂꯝ ꯁꯤꯟꯊꯥ ꯃꯤꯡꯈꯩꯔꯣꯜ ꯑꯃꯁꯨꯡ ꯃꯤꯍꯨꯜꯂꯣꯟ ꯈꯔ ꯈꯪꯃꯤꯟꯅꯁꯤ꯫ ꯑꯍꯥꯟꯕ ꯃꯛꯇꯗ ꯃꯩꯇꯩ ꯌꯦꯛꯆ ꯃꯌꯥꯝ ꯈ꯭ꯋꯥꯏ ꯄꯨꯝꯅꯃꯛꯄꯨ ꯑꯩꯅ ꯑꯩꯒꯤ ꯌꯨꯇ꯭ꯌꯨꯕ ꯆꯦꯅꯦꯜ ꯑꯁꯤꯗ ꯇꯔꯥꯝꯅ ꯑꯣꯛꯆꯔꯤ꯫ ꯀꯪꯂꯩꯆꯥ ꯃꯌꯥꯝꯅ ꯑꯩꯒꯤ ꯆꯦꯅꯦꯜ ꯑꯁꯤꯕꯨ ꯂꯥꯏꯛ, ꯁꯦꯌꯔ ꯑꯃꯁꯨꯡ ꯁꯕꯁꯀ꯭ꯔꯥꯏꯕ ꯇꯧꯕꯤꯗꯨꯅ ꯑꯩꯕꯨ ꯊꯧꯅꯥ ꯍꯥꯞꯄꯤꯕꯒꯤꯗꯃꯛ ꯃꯩꯇꯩ ꯀꯪꯂꯩꯆꯥ ꯃꯌꯥꯝꯕꯨ ꯑꯩꯅ ꯍꯟꯅ ꯍꯟꯅ ꯊꯥꯒꯠꯆꯔꯤ꯫ ꯉꯁꯤ ꯃꯌꯥꯝ ꯈ꯭ꯋꯥꯏ ꯄꯨꯝꯅꯃꯛꯀꯤ ꯃꯐꯝꯗ ꯑꯩꯅ ꯑꯈꯪ ꯑꯍꯩ ꯑꯣꯖꯥ ꯒꯨꯔꯨꯁꯤꯡꯒꯤ ꯊꯧꯖꯥꯜꯗꯒꯤ ꯇꯥꯟꯐꯪꯖꯔꯛꯄ, ꯈꯪꯖꯔꯛꯄ, ꯊꯤꯖꯔꯛꯄ ꯅꯨꯡꯂꯣꯟꯒꯤ ꯑꯣꯏꯕ ꯑꯃꯥꯏꯂꯣꯟꯒꯤ ꯑꯔꯨꯕ ꯑꯍꯛꯄ ꯁꯤꯟꯊꯥꯔꯣꯜ, ꯃꯥꯏꯕꯔꯣꯜ, ꯑꯃꯥꯏ ꯃꯤꯡꯈꯩ, ꯃꯤꯍꯨꯜ ꯀꯥꯡꯂꯣꯟꯅꯆꯤꯡꯕ ꯃꯌꯥꯝꯒꯤ ꯃꯐꯝꯗ ꯈꯔ ꯊꯝꯖꯒꯦ꯫ ꯑꯩꯅ ꯌꯥꯝꯅ ꯈꯪꯉꯤ ꯍꯩ ꯍꯥꯏꯕꯒꯤ ꯋꯥꯐꯝꯗꯤ ꯅꯠꯆꯗꯦ꯫ ꯑꯩꯒꯤ ꯄꯥꯟꯗꯝꯗꯤ ꯏꯄꯥ ꯏꯄꯨ ꯑꯣꯖꯥ ꯒꯨꯔꯨꯁꯤꯡꯅ ꯊꯝꯕꯤꯔꯝꯕ ꯀꯌꯥꯁꯤ ꯃꯥꯡꯈꯤꯗꯅꯕꯅꯤ꯫ ꯑꯗꯨꯒ ꯀꯪꯂꯩꯆꯥꯁꯤꯡꯒꯤ ꯈꯔ ꯈꯖꯤꯛꯇꯪ ꯑꯣꯏꯔꯕꯁꯨ ꯃꯇꯦꯡ ꯈꯔ ꯑꯣꯏꯕ ꯌꯥꯒꯗ꯭ꯔꯥ ꯈꯟꯗꯨꯅ ꯃꯌꯥꯝꯒꯤ ꯃꯐꯝꯗ ꯊꯝꯖꯕꯅꯤ, ꯂꯥꯟꯊꯣꯛꯆꯕꯅꯤ꯫ ꯑꯁꯤꯒꯨꯝꯕ ꯑꯔꯨꯕ ꯑꯍꯛꯄ ꯀꯥꯡꯂꯣꯟꯁꯤꯡ ꯑꯁꯤ ꯁꯤꯖꯤꯟꯅꯕꯗ ꯍꯦꯛꯇ ꯇꯔꯥꯏ ꯇꯔꯥꯏ ꯇꯧꯕꯤꯒꯅꯨ, ꯈꯟꯕꯤꯒꯅꯨ꯫ ꯃꯩꯇꯩ ꯃꯆꯥ ꯃꯌꯥꯝ ꯈ꯭ꯋꯥꯏꯒꯤ ꯈꯖꯤꯛꯇꯪ ꯑꯣꯏꯔꯕꯁꯨ ꯃꯇꯦꯡ ꯈꯔ ꯇꯧꯖꯕ ꯉꯝꯅꯕ ꯊꯥꯡꯖꯔꯤꯕ ꯈꯣꯡꯊꯥꯡ ꯑꯁꯤꯗ ꯃꯌꯥꯝꯁꯨ ꯁꯔꯨꯛ ꯌꯥꯕꯤꯔꯤꯕ ꯑꯗꯨꯒꯨꯝꯅ ꯑꯩꯒꯤ ꯚꯤꯗꯤꯑꯣ ꯀꯌꯥ ꯑꯁꯤ ꯍꯧꯕꯗꯒꯤ ꯂꯣꯏꯕ ꯐꯥꯎꯕ ꯁ꯭ꯀꯤꯞ ꯇꯧꯕꯤꯗꯕꯤꯗ ꯌꯦꯡꯕꯤꯌꯨ꯫ ꯃꯔꯝꯗꯤ ꯑꯃꯥꯏꯂꯣꯟ ꯍꯥꯏꯕꯁꯤ ꯌꯥꯝꯅ ꯂꯨꯏ꯫ ꯍꯧꯕꯗꯒꯤ ꯂꯣꯏꯕ ꯐꯥꯎꯕ ꯌꯦꯡꯗ꯭ꯔꯕꯗꯤ ꯑꯀꯨꯞꯄ ꯃꯔꯣꯜ ꯈꯪꯕ ꯉꯝꯃꯣꯏ꯫ ꯑꯩꯒꯤ ꯄꯨꯡꯈꯥꯏꯃꯨꯛꯀꯤ ꯚꯤꯗꯤꯑꯣ ꯑꯁꯤ ꯐꯥꯎꯕꯗ ꯍꯧꯕꯗꯒꯤ ꯂꯣꯏꯕ ꯐꯥꯎꯕ ꯌꯦꯡꯅꯤꯡꯗꯕ ꯃꯤꯑꯣꯏ ꯑꯗꯨꯅ ꯑꯃꯥꯏꯕ ꯑꯣꯏꯕ ꯌꯥꯒꯗꯕ ꯅꯠꯇꯦ꯫ ꯑꯩꯅ ꯆꯍꯤ 24 ꯑꯣꯖꯥ ꯒꯨꯔꯨꯁꯤꯡꯗꯒꯤ ꯇꯝꯕ ꯇꯥꯟꯕ ꯍꯣꯠꯅꯔꯒ ꯉꯁꯤ ꯑꯩꯒꯤ ꯑꯁꯤꯒꯤ ꯃꯐꯝ ꯑꯁꯤ ꯌꯧꯔꯛꯂꯤꯕꯅꯤ꯫ ꯑꯗꯨꯗ ꯃꯌꯥꯝꯅ ꯄꯨꯡꯈꯥꯏ ꯑꯃꯒꯤ ꯃꯇꯝ ꯀꯥꯏꯊꯣꯛꯅꯤꯡꯗꯦ꯫ ꯑꯗꯨ ꯑꯣꯏꯔꯕꯗꯤ ꯑꯃꯥꯏꯂꯣꯟꯒꯤ ꯂꯝꯕꯤꯗ ꯀꯔꯝꯅ ꯃꯥꯏ ꯄꯥꯛꯀꯗꯧꯔꯤꯕꯅꯣ? ꯑꯩꯅ ꯊꯝꯖꯕ ꯋꯥꯍꯩ ꯋꯥꯇꯥ ꯀꯌꯥ ꯑꯁꯤꯗ ꯁꯣꯏꯈꯤꯕ, ꯂꯥꯟꯈꯤꯕ, ꯍꯥꯏꯔꯣꯏꯗꯕ ꯀꯌా ꯍꯥꯏꯗꯣꯛꯈꯤꯕ, ꯍꯥꯏꯒꯗꯕꯅ ꯍꯥꯏꯍꯧꯗꯕꯅꯆꯤꯡꯕ ꯋꯥꯍꯩ ꯀꯥꯔꯜ ꯆꯠꯈꯤꯕ ꯀꯌꯥ ꯌꯥꯎꯔꯕꯁꯨ ꯃꯌꯥꯝꯅ ꯃꯩꯇꯩ ꯃꯆꯥ ꯌꯦꯛꯆ ꯑꯃꯅꯤ ꯈꯜꯂꯒ ꯉꯥꯛꯄꯤꯌꯨ ꯍꯥꯏꯅ ꯃꯌꯥꯝꯕꯨ ꯑꯩꯅ ꯍꯟꯅ ꯍꯟꯅ ꯈꯨꯔꯨꯝꯖꯔꯤ꯫ ꯑꯗꯨꯗꯤ ꯑꯩꯈꯣꯏꯅ ꯑꯍꯥꯟꯕꯗ ꯈꯪꯗꯕ ꯌꯥꯗꯕ ꯌꯥꯝꯅ ꯑꯔꯨꯕ ꯃꯔꯨ ꯑꯣꯏꯕ ꯋꯥꯐꯝꯗꯤ ꯑꯃꯥꯏꯕ ꯁꯥꯒꯦ, ꯑꯃꯥꯏꯂꯣꯟ ꯂꯝꯕꯤꯗ ꯈꯣꯡꯗꯥꯒꯦ ꯍꯥꯏꯔꯕꯗꯤ ꯑꯍꯥꯟꯕꯗ ꯑꯩꯈꯣꯏꯅ ꯆꯠꯀꯦ ꯈꯜꯂꯤꯕ ꯂꯝꯕꯤ ꯑꯗꯨꯒꯤ ꯃꯔꯝꯗ ꯃꯔꯤꯛ ꯆꯨꯝꯅ ꯈꯪꯗꯕ ꯌꯥꯗꯦ꯫ ꯂꯝꯃꯤꯠ ꯇꯨꯃꯤꯠ ꯈꯪꯗꯕ ꯌꯥꯗꯦ꯫ ꯏꯊꯧꯗꯥꯡ ꯍꯥꯏꯕꯗꯤ ꯔꯦꯁꯄꯣꯟꯁꯤꯕꯤꯂꯤꯇꯤ ꯃꯔꯤꯛ ꯆꯨꯝꯅ ꯈꯪꯗꯕ ꯌꯥꯗꯦ꯫ ꯑꯃꯥꯏꯂꯣꯟ ꯍꯥꯏꯔꯤꯕ ꯂꯝꯕꯤ ꯑꯁꯤꯗꯤ ꯁꯦꯟꯗꯥꯟ ꯂꯝꯕꯤ ꯅꯠꯇꯦ꯫ ꯇꯥꯏꯄꯪ ꯃꯄꯨ ꯁꯤꯗꯕ ꯃꯍꯥꯛꯀꯤ ꯁꯤꯟꯊꯥꯔꯣꯜꯅꯤ, ꯊꯧꯒꯜꯂꯣꯟꯅꯤ ꯍꯥꯏꯕꯁꯤ ꯑꯩꯈꯣꯏꯅ ꯀꯥꯎꯐꯗꯦ꯫ ꯃꯤꯅꯝ ꯂꯥꯏꯅꯝꯕ ꯍꯧꯅꯗꯦ꯫ ꯃꯤꯅꯝ ꯂꯥꯏꯅꯝꯂꯕꯗꯤ ꯅꯣꯡꯃꯗꯤ ꯁꯣꯏꯗꯅ ꯇꯥꯏꯄꯪ ꯃꯄꯨ ꯁꯤꯗꯕ ꯃꯍꯥꯛꯀꯤ ꯃꯤꯆꯩ ꯃꯥꯌꯣꯛꯅꯔꯛꯀꯅꯤ, ꯆꯤꯟꯆꯨ ꯂꯥꯏꯆꯨꯔꯛꯀꯅꯤ, ꯄꯨꯟꯁꯤ ꯆꯦꯡꯖꯦꯜ ꯃꯌꯦꯡ ꯇꯥꯔꯛꯀꯅꯤ, ꯐꯝꯕꯤ ꯀꯪꯂꯛꯀꯅꯤ꯫ ꯑꯃꯥꯏꯂꯣꯟ ꯍꯥꯏꯔꯤꯕ ꯂꯝꯕꯤ ꯑꯁꯤꯗꯤ ꯆꯥꯛꯍꯦꯟ ꯉꯥꯍꯦꯟ ꯉꯥꯛꯅ ꯆꯠꯇꯕ ꯌꯥꯗꯦ꯫ ꯌꯥꯍꯤꯞ ꯐꯝꯐꯝ ꯁꯣꯏꯕ ꯌꯥꯗꯦ꯫ ꯆꯥꯛꯆꯥ ꯌꯨꯊꯛ ꯁꯣꯏꯕ ꯌꯥꯗꯦ꯫ ꯊꯛꯁꯤ ꯈꯥꯁꯤ ꯀꯥꯏꯕ ꯌꯥꯗꯦ꯫ ꯏꯁꯥꯒꯤ ꯑꯣꯏꯖꯕ ꯉꯥꯛꯇ ꯌꯦꯡꯕ ꯌꯥꯗꯦ꯫ ꯑꯗꯨꯒ ꯈ꯭ꯋꯥꯏꯗꯒꯤ ꯍꯦꯟꯅ ꯂꯨꯔꯤꯕꯗꯤ ꯑꯃꯥꯏꯂꯣꯟ ꯂꯝꯕꯤꯗ ꯈꯣꯡꯗꯥꯒꯦ ꯍꯥꯏꯔꯕꯗꯤ ꯑꯍꯜ ꯂꯃꯟ, ꯑꯣꯖꯥ ꯒꯨꯔꯨ ꯍꯥꯏꯕꯗꯤ ꯂꯝꯖꯤꯡ ꯄꯨꯔꯦꯜ ꯑꯃꯒꯤ ꯃꯈꯥꯗ ꯌꯥꯊꯪ ꯉꯥꯛꯅ ꯆꯠꯇꯕ ꯌꯥꯗꯦ꯫ ꯂꯥꯏꯔꯤꯛ ꯄꯥꯔꯒ ꯑꯃꯥꯏꯕ ꯁꯥꯕ ꯑꯣꯏꯕ ꯌꯥꯕ ꯅꯠꯇꯦ꯫ ꯃꯔꯝꯗꯤ ꯂꯥꯏꯔꯤꯛꯅ ꯑꯩꯈꯣꯏꯗ ꯂꯥꯏꯋꯥꯒꯤ ꯃꯌꯦꯛ ꯑꯗꯨꯗꯤ ꯑꯁꯤꯅꯤ ꯍꯥꯏꯅ ꯇꯥꯛꯄ ꯉꯝꯃꯤ꯫ ꯑꯗꯨꯕꯨ ꯂꯥꯏꯋꯥ ꯑꯗꯨꯒꯤ ꯋꯥꯍꯩ, ꯈꯣꯟꯊꯣꯛ, ꯑꯔꯨꯝ ꯑꯌꯥꯡ, ꯏꯋꯥꯏ ꯏꯅꯤꯜꯅꯆꯤꯡꯕ
कयादी अखंग अहै ओजा गुरु सिंह खक्तना ताकपीबा तंबीबा ngमगदबनी लाइरिकना ताकपीबा तंबीबा ngamba नते हाइबसी मयाम काउपदे अदुदी खंगमिनरसी अमाइलोंगी लंबीदा अमाइबा हाइबसी मखल कया सुबगे हाइबा वापमसु अमाइबा हाइबा असी मखल अहुम थोकना अखंग अहै ओजा गुरु माइचौ माइनौ सिंगना उयागी लिकलमदा थंबीरमी अदुदी अमना खुतना साबा अमाइबा अमा अनी सुबदा लाइवाना साबा अमाइबा अमा अहुम सुबदा हिदाकना साबा अमाइबा अमा असुमना थंबीरमी हाइरिबा अमाइबा अहुम असीगी मथौना करी ओइबगे हाइरबदी मिहुल कांगलोनबु मरिक चुमना खंगबा सरू तांग सेमबा सिंगली नाउरी सेमबा पुक सुबना चिंगबा सरू तांग सेमबा संबा असीना चिंगबा थौ पाइरिबा अमाइबा अदुना खुदना साबा अमाइबनी लाइवा किनवा लाइरोन तिलोन खंगबा हैबा तिनमु लाइमु सरोई ngaरोई चिंगु खोयुम लाइना चिंगबा ताइबा खयोम लाकपा चाबान थाबना चिंगबा थौरम पांगलिबा थौ पुबिरिबा अदुना लाइवाना साबा अमाइबनी उरी वारी उहेई वाहेई मना मसिंग हिदाक लांगथक सेमदुना अनाबा कयाबु लायेंगलिबा अमसुंग लायेंग थौ पाइबिरिबा अमाइबा अदुना हिदाकना साबा अमाइबनी असुम हाइना अहलमन्ना थंबीरमी अदुदी मकोइगी मिंगलेनसो मु खंगमिनरसी खुदना साबा अमाइबदी थांजिंगने मिंगना नोंखाइबा हाइना कौइदो लाइवाना साबा अमाइबदी वांग्ब्रेलने मिंगना नपल रेमबा हाइना कौइदो हिदाकना साबा अमाइबदी मार्जिंगने मिंगदी नफा हाइना कौइदो मयाम पुनम मिहुल कांगलोनगी मतांगदसु खंगबदा यामना कानाबा अदुगा अमाइलोनगी लंबीदा खंगदबा याद्रबा यामना मरु ओइबा इपा इपु अखंग अहै ओजा गुरु सिंगना यामना हकना लूना चेक्सिन्ना थंबीरंबा मिहुल कांगलोनगी मतांगदसु खरा थमजगे खंगमिनसी मिहुल कांगलोन असीबु लाइवा तिनवा गो असीसु लाइवा तिनवा गुम्बनी मरमदी मिहुल कांगलोन मरोल हाइबा असीसु अखंग अहै ओजा गुरु सिंगी तुंग इंद्रबदी खंगबा ngमोय लाइरिक पारगा मिहुल मरोल खंगबा ngमबा नते लाइरिकना मिहुल मरोल हाइबा ngमी तंबीबा ngमदे मिहुल मरोल हाइबा असीदी यामना कुप्पी मिहुल मरोल हाइबा असी पुंगलोनी कौपदे ताइपंगी खुदसा तांग महा महादा मिहुल हुल्लबा हौरबदी मीगी पोसेमनी हाइबा खंगदबन ताइपंगी खुदोल बिगी तांग मयाइदा मिहुल हुल्लबदी नुसित अपाइबा चंगबनी ओकनबनी हाइबा खंगदबन ताइपंगी खुदपाकी मरु खुदसा मरु कारकसिंगदा मिहुल हुल्लबदी नुसित अरीबनी खरा अरूबनी हाइबा खंगदबनी ताइपंगी थबाकी थमोइगी मिहुलना थारक तमना हंगतना हुल्लबदी लायोपनी हाइबा खंगदबनी ताइपंगी चुबागी मिहुलना कन्ना फ्रंग फ्रंग चोंगदुना हुल्लबदी लायोपनी हाइबा खंगदबनी ताइपंगी खुट्टी मरु मखोंगदा मिहुलना हुल्लबदी युमलाई अपोपना येतपनी युमलाई अपोपा ओकनबनी हाइबा खंगदबनी तब ताइपंगी खुदयाइगी तांग मयाइदा
ꯃꯤꯍꯨꯜ ꯍꯨꯜꯂꯕꯗꯤ ꯄꯣꯠꯁꯦꯝꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯥꯛ ꯃꯊꯛ ꯃꯈꯥ ꯑꯅꯤꯃꯛ ꯇꯨꯅ ꯐꯥꯎꯅ ꯈꯨꯕꯥꯛ ꯈꯨꯅꯝ ꯐꯥꯎꯅ ꯃꯤꯍꯨꯜ ꯍꯨꯜꯂꯕꯗꯤ ꯅꯨꯡꯁꯤꯠ ꯑꯔꯤꯕꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯤ ꯃꯔꯩꯗ ꯃꯤꯍꯨꯜ ꯍꯨꯜꯂꯕꯗꯤ ꯄꯨꯛꯅꯨꯡꯗ ꯄꯣꯝꯕ ꯅꯠꯇ꯭ꯔꯒꯅ ꯄꯣꯠꯁꯦꯝꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯤ ꯃꯔꯨ ꯃꯈꯣꯡꯒꯤ ꯈꯨꯠꯄꯥꯛ ꯃꯆꯦꯠ ꯈꯨꯖꯦꯡꯂꯣꯝ ꯍꯥꯏꯊꯔꯛꯄꯗ ꯃꯤꯍꯨꯜ ꯍꯧꯅ ꯍꯨꯜꯂꯕꯗꯤ ꯂꯝꯂꯩꯃ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯤ ꯃꯔꯨ ꯃꯈꯣꯡꯗ ꯈꯨꯗꯣꯜꯕꯤꯔꯣꯝ ꯊꯪꯕꯗ ꯃꯤꯍꯨꯜ ꯀꯟꯅ ꯍꯨꯜꯂꯕꯗꯤ ꯂꯥꯏꯃꯨ ꯚꯨꯠꯅꯆꯤꯡꯕ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯤ ꯃꯔꯩꯅꯦ ꯈꯨꯅꯤꯡꯊꯧꯒꯤ ꯇꯥꯡꯁꯤꯡꯅꯦ ꯃꯤꯍꯨꯜ ꯍꯨꯜꯂꯕꯗꯤ ꯂꯝꯂꯩꯃ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯗꯣꯜꯕꯤꯒꯤ ꯇꯥꯡ ꯃꯍꯥ ꯃꯍꯥꯗ ꯃꯤꯍꯨꯜ ꯍꯨꯜꯂꯕꯗꯤ ꯑꯄꯣꯏꯕ ꯑꯣꯛꯅꯕꯅꯤ ꯑꯗꯨꯗꯤ ꯈꯔ ꯑꯔꯨꯕꯅꯤ ꯍꯥꯏꯕ ꯈꯪꯒꯗꯕꯅꯤ꯫ ꯇꯥꯏꯄꯪꯒꯤ ꯈꯨꯗꯣꯜꯕꯤꯒꯤ ꯃꯔꯩꯗ ꯃꯤꯍꯨꯜ ꯍꯨꯜꯂꯕꯗꯤ ꯑꯗꯨ ꯑꯄꯣꯏꯕꯅꯤ ꯍꯥꯏꯕ ꯈꯪꯒꯗꯕꯅꯤ꯫ ꯇꯥꯏꯄꯪꯒꯤ ꯈꯨꯗꯣꯜꯕꯤꯒꯤ ꯇꯥꯡꯁꯤꯡꯗ ꯃꯤꯍꯨꯜ ꯍꯨꯜꯂꯕꯗꯤ ꯑꯄꯣꯏꯕꯅꯤ ꯍꯥꯏꯕ ꯈꯪꯒꯗꯕꯅꯤ꯫ ꯇꯥꯏꯄꯪꯒꯤ ꯈꯨꯗꯣꯜꯕꯤꯒꯤ ꯃꯔꯨ ꯃꯈꯣꯡꯗ ꯃꯤꯍꯨꯜ ꯍꯨꯜꯂꯕꯗꯤ ꯁꯥꯒꯤ ꯃꯎꯟꯅ ꯁꯦꯝꯕ ꯁꯎꯟꯗ ꯁꯦꯝꯂꯛꯄ ꯄꯣꯠꯁꯦꯝꯅꯤ ꯍꯥꯏꯕ ꯈꯪꯒꯗꯕꯅꯤ꯫ ꯇꯥꯏꯄꯪꯒꯤ ꯈꯨꯠꯄꯤ ꯈꯨꯗꯣꯜꯕꯤ ꯑꯅꯤꯒꯤ ꯃꯔꯛꯇ ꯀꯥꯔꯛꯇ ꯂꯩꯕ ꯑꯍꯣꯝꯕ ꯈꯨꯠꯂꯝꯂꯣꯝꯗ ꯂꯩꯕ ꯑꯗꯨꯗ ꯍꯥꯏꯗꯨꯅ ꯃꯤꯍꯨꯜ ꯍꯨꯜꯂꯕꯗꯤ ꯅꯣꯡꯂꯩ ꯅꯨꯡꯁꯤꯠ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯠꯌꯥꯏꯒꯤ ꯇꯥꯡꯁꯤꯡꯗ ꯃꯤꯍꯨꯜ ꯍꯨꯜꯂꯕꯗꯤ ꯍꯦꯂꯣꯏ ꯑꯣꯛꯅꯕꯅꯤ ꯃꯗꯨꯗꯤ ꯃꯔꯧ ꯆꯥꯎꯕꯅꯤ ꯍꯥꯏꯕ ꯈꯪꯒꯗꯕꯅꯤ꯫ ꯇꯥꯏꯄꯪꯒꯤ ꯈꯨꯖꯦꯡꯒꯤ ꯃꯤꯍꯨꯜꯅ ꯍꯛꯆꯥꯡꯗ ꯍꯪꯒꯠꯅ ꯂꯥꯌꯣꯛꯄꯒꯤ ꯃꯤꯍꯨꯜꯒ ꯃꯥꯟꯅꯅ ꯃꯇꯣꯜ ꯑꯗꯨ ꯇꯤꯟꯊꯣꯛꯅ ꯆꯠꯄꯒꯨꯝꯅ ꯍꯥꯏꯗꯨꯅ ꯍꯨꯜꯂꯕꯗꯤ ꯇꯤꯜꯅꯤ ꯑꯗꯨꯒ ꯅꯥꯔꯨꯡꯒꯤ ꯃꯤꯍꯨꯜꯅ ꯍꯛꯅ ꯀꯟꯅ ꯍꯨꯜꯂꯕꯗꯤ ꯇꯤꯜ ꯊꯛꯇ ꯀꯥꯔꯦ ꯍꯥꯏꯕ ꯈꯪꯒꯗꯕꯅꯤ꯫ ꯇꯥꯏꯄꯪꯒꯤ ꯈꯨꯠꯌꯥꯏꯒꯤ ꯃꯔꯩꯗ ꯃꯤꯍꯨꯜ ꯍꯨꯜꯂꯕꯗꯤ ꯍꯦꯂꯣꯏ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯖꯦꯡꯒꯤ ꯃꯤꯍꯨꯜꯅ ꯁꯦꯒ꯭ꯔꯥꯛ ꯇꯝꯅ ꯍꯨꯜꯂꯒ ꯁꯦꯒ꯭ꯔꯥꯛꯀꯤ ꯃꯤꯍꯨꯜꯒ ꯊꯦꯡꯅꯔꯕꯗꯤ ꯃꯤꯅ ꯂꯥꯏ ꯊꯥꯖꯤꯜꯂꯛꯄꯅꯤ ꯍꯥꯏꯕ ꯈꯪꯒꯗꯕꯅꯤ꯫ ꯇꯥꯏꯄꯪꯒꯤ ꯈꯨꯠꯌꯥꯏꯒꯤ ꯃꯔꯨ ꯃꯈꯣꯡꯗ ꯃꯤꯍꯨꯜ ꯍꯨꯜꯂꯕꯗꯤ ꯂꯩꯄꯥꯛ ꯏꯁꯤꯡ ꯀꯥꯞꯄꯅꯤ ꯍꯥꯏꯕ ꯈꯪꯒꯗꯕꯅꯤ꯫ ꯇꯥꯏꯄꯪꯒꯤ ꯈꯨꯠꯅꯤꯡꯊꯧꯒꯤ ꯇꯥꯡ ꯃꯍꯥ ꯃꯍꯥꯗ ꯃꯤꯍꯨꯜ ꯍꯨꯜꯂꯕꯗꯤ ꯄꯣꯠꯁꯦꯝꯅꯤ ꯍꯥꯏꯕ ꯈꯪꯒꯗꯕꯅꯤ꯫ ꯇꯥꯏꯄꯪꯒꯤ ꯈꯨꯠꯅꯤꯡꯊꯧꯒꯤ ꯃꯔꯨ ꯃꯈꯣꯡꯗ ꯃꯤꯍꯨꯜ ꯍꯨꯜꯂꯕꯗꯤ ꯊꯋꯥꯏ ꯃꯉꯥ ꯁꯣꯛꯂꯦ ꯃꯤꯅ ꯊꯥꯃꯥꯏꯕꯅꯤ ꯍꯥꯏꯕ ꯈꯪꯒꯗꯕꯅꯤ꯫ ꯇꯥꯏꯄꯪꯒꯤ ꯈꯨꯠꯅꯤꯡꯊꯧꯒꯤ ꯇꯥꯡ ꯃꯌꯥꯏꯗ ꯃꯤꯍꯨꯜ ꯍꯨꯜꯂꯕꯗꯤ ꯂꯝꯂꯩꯃ ꯍꯦꯂꯣꯏ ꯑꯣꯛꯅꯕꯅꯤ ꯍꯥꯏꯕ ꯈꯪꯒꯗꯕꯅꯤ꯫ ꯇꯥꯏꯄꯪꯒꯤ ꯈꯨꯆꯦꯡꯒꯤ ꯃꯤꯍꯨꯜꯅ ꯁꯦꯂꯩꯅꯅ ꯍꯨꯜꯂꯕꯗꯤ ꯃꯤꯅ ꯂꯥꯏ ꯊꯥꯖꯤꯜꯂꯛꯄꯅꯤ ꯍꯥꯏꯅ ꯈꯪꯒꯗꯕꯅꯤ꯫ ꯇꯥꯏꯄꯪꯒꯤ ꯈꯨꯖꯦꯡꯒꯤ ꯃꯤꯍꯨꯜꯅ ꯁꯥꯡꯀꯥꯞꯅ ꯍꯨꯜꯂꯕ ꯑꯗꯨꯒ ꯈꯨꯠꯄꯥꯛ ꯃꯌꯥꯏꯗ ꯃꯤꯍꯨꯜ ꯍꯨꯜꯂꯕꯗꯤ ꯅꯨꯡꯁꯤꯠ ꯑꯔꯤꯕꯅꯤ ꯍꯥꯏꯕ ꯈꯪꯒꯗꯕꯅꯤ꯫ ꯇꯥꯏꯄꯪꯒꯤ ꯈꯨꯆꯦꯡꯒꯤ ꯃꯤꯍꯨꯜꯅ ꯇꯨꯝꯄꯥꯛꯅ ꯍꯨꯜꯂꯕꯗꯤ ꯂꯥꯌꯣꯛꯄꯅꯤ
हाइबा खंगदबनी ताइपंगी खुचिंगी मिहुलना सांकापना मरु लुकना हुल्लबदी नुसित अरीबनी हाइबा खंगदबनी ताइपंगी खुचिंगी मिहुलना खारोमदा खुदकी खुदोलबीरोमदा इन्ना तमना हुल्लबदी लिल्लाई ओकनबनी हाइबा खंगदबनी ताइपंगी खुदपाक मयाई चाना मिहुल हुल्लबदी नुसित अपाइबा चंगबनी हाइबा खंगदबनी ताइपंगी खुदनाउबिगी खुचेक चेकयादा मिहुल हुल्लबदी थवाई मंगा सोकले मीना थमाइरे हाइबा खंगदबनी ताइपंगी खुदनाउबिगी मरु मखोंगदा मिहुल हुल्लबदी युमलाई अपोपना येपनी हाइबा खंगदबनी ताइपंगी खुचेंगी मिहुलना लायोपगी मिहुलदगी यामना थूना कन्ना हुल्लबदी लाइकुप थोकनी हाइबा खंगदबनी ताइपंगी खुचेंगी मिहुलगा ओई थंगबा खोमखागी मिहुलगा अनिमक अदु चप मानना हुल्लबदी लायोपनी हाइबा खंगदबनी ताइपंगी खुदपाक मयाइदा लैबा खुजेंग लोमदा हाइथरकबा मई अदुगी वांगदा खुदपीरोम थंगबदा मिहुल हुल्लबदी नोंगमदोल लैमा ओकनबनी हाइबा खंगदबनी ताइपंगी खुचेंगी मिहुलना हैना हुल्लबदी नुसित अपाइबा चंगबनी हाइबा खंगदबनी ताइपंगी खुजेंगी मिहुलना कोइना हुल्लबदी हाउलाई ओकनबनी हाइबा खंगदबनी ताइपंगी खुजेंगी मिहुलना फोंग फोंग साना हक्चांग लोमदा हंगतना हुल्लबदी लायोपनी हाइबा खंगदबनी ताइपंगी खुदोलबीगी मखागी महागा खुनिंगथौगी मखागी महागा अनिमक्ता चप मानना मिहुल हुल्लबदी खा लाई थोपनी नुसित असाबनी हाइबा खंगदबनी अदुदी ngasiगी aigi video asi matang asida loisinjarage mayamna aigi video asi like share tawbiyu asigumba khangbada yamna kanaraba atai su mayam ama leiri aigi mathangi video blog asida amuk makha tana mayam amuk khagminarasi tanaminasi hayum sidaba mapu hung